ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯃꯁꯥ ꯃꯁꯥꯒꯤ ꯍꯩꯖꯕꯤꯁꯤꯡ ꯑꯗꯨ ꯁꯤꯖꯤꯟꯅꯗꯨꯅ ꯃꯩꯇꯩꯂꯣꯟ ꯑꯁꯤꯕꯨ ꯆꯥꯎꯈꯠꯅꯕ ꯍꯣꯠꯅꯃꯤꯟꯅꯁꯤ ꯍꯥꯏꯅ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ ꯁꯦꯀ꯭ꯔꯦꯇꯔꯤ L ꯔꯥꯖꯃꯣꯍꯟꯅ ꯍꯥꯏꯈ꯭ꯔꯦ꯫ ꯄꯥꯎ ꯁꯟꯗꯣꯛꯅ ꯄꯤꯖꯔꯤ꯫ ꯃꯩꯇꯩ ꯃꯌꯦꯛꯀꯤ ꯄꯨꯀꯩ ꯑꯁꯤ ꯌꯥꯝꯅ ꯂꯥꯏꯔꯔꯤꯕ ꯃꯔꯝꯅ ꯃꯩꯇꯩ ꯃꯌꯦꯛꯄꯨ ꯆꯥꯎꯈꯠꯅꯕ ꯍꯣꯠꯅꯔꯤꯕꯁꯤꯡꯅ ꯃꯁꯥ ꯃꯁꯥꯒꯤ ꯍꯩꯖꯕꯤꯁꯤꯡ ꯑꯗꯨ ꯁꯤꯖꯤꯟꯅꯗꯨꯅ ꯂꯣꯟ ꯑꯁꯤꯕꯨ ꯆꯥꯎꯈꯠꯅꯕ ꯍꯣꯠꯅꯃꯤꯟꯅꯁꯤ ꯍꯥꯏꯅ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ ꯁꯦꯀ꯭ꯔꯦꯇꯔꯤ L ꯔꯥꯖꯃꯣꯍꯟꯅ ꯍꯥꯏꯈ꯭ꯔꯦ꯫ ꯃꯩꯇꯩ ꯃꯌꯦꯛꯀꯤ ꯊꯥꯒꯤ ꯆꯦꯐꯣꯡ ꯄꯥꯟꯗꯝꯒꯤ ꯑꯍꯨꯝꯁꯨꯕ ꯈꯨꯅꯝ ꯃꯤꯌꯥꯝꯗ ꯈꯨꯗꯣꯜ ꯇꯝꯕꯒꯤ ꯊꯧꯔꯝꯗ ꯃꯍꯥꯛꯅ ꯋꯥꯐꯝꯁꯤꯡ ꯑꯁꯤ ꯐꯣꯡꯗꯣꯛꯈꯤꯕꯅꯤ꯫ ꯄꯥꯟꯗꯝꯒꯤ ꯏꯗꯤꯇꯣꯔꯤꯌꯦꯜ ꯕꯣꯔꯗ ꯑꯃꯗꯤ ꯃꯩꯇꯩ ꯅꯦꯁꯅꯦꯜ ꯐ꯭ꯔꯟꯠ ꯀꯪꯂꯩꯄꯥꯛꯅ ꯁꯤꯟꯗꯨꯅ ꯉꯁꯤ ꯄꯦꯂꯦꯁ ꯀꯝꯄꯥꯎꯟꯗ ꯂꯩꯕ ꯑꯥꯔꯠ ꯑꯦꯟ ꯀꯜꯆꯔꯒꯤ ꯀꯝꯄ꯭ꯂꯦꯛꯁꯇ ꯄꯥꯡꯊꯣꯛꯄ ꯊꯧꯔꯝ ꯑꯗꯨꯗ ꯑꯥꯔꯠ ꯑꯦꯟ ꯀꯜꯆꯔꯒꯤ ꯗꯥꯏꯔꯦꯛꯇꯔ ꯗꯣꯛꯇꯔ K ꯁꯣꯕꯤꯇꯥ, ꯕꯣꯔꯗꯀꯤ ꯁꯦꯀ꯭ꯔꯦꯇꯔꯤ L ꯔꯥꯖꯃꯣꯍꯟ, ꯄꯥꯟꯗꯝꯒꯤ ꯑꯦꯗꯚꯥꯏꯖꯔꯤ ꯕꯣꯔꯗ ꯃꯦꯝꯕꯔ ꯅꯥꯃꯣꯏꯖꯝ ꯇꯣꯝꯕ ꯑꯃꯗꯤ ꯃꯩꯇꯩ ꯅꯦꯁꯅꯦꯜ ꯐ꯭ꯔꯟꯠꯀꯤ ꯁꯦꯀ꯭ꯔꯦꯇꯔꯤ ꯑꯣꯔꯒꯅꯥꯏꯖꯦꯁꯟ ꯑꯦꯟ ꯀꯣꯑꯣꯔꯗꯤꯅꯦꯁꯟ ꯏꯟꯗꯤꯔꯥ ꯂꯩꯃꯅ ꯁꯔꯨꯛ ꯌꯥꯈꯤ꯫ ꯊꯧꯔꯝꯒ ꯃꯔꯤ ꯂꯩꯅꯅ ꯑꯍꯨꯝꯁꯨꯕ ꯄꯥꯟꯗꯝꯒꯤ ꯈꯨꯠꯅꯝ ꯑꯃꯗꯤ ꯈꯣꯡꯒꯨꯜ ꯂꯤꯕ ꯍꯥꯏꯕ ꯑꯣꯗꯤꯑꯣ ꯀꯦꯁꯦꯠ ꯑꯃ ꯔꯤꯂꯤꯖ ꯇꯧꯈꯤ꯫ ꯅꯥꯃꯣꯏꯖꯝ ꯇꯣꯝꯕꯅ ꯃꯩꯇꯩ ꯃꯌꯦꯛ ꯑꯁꯤ ꯆꯥꯎꯈꯠꯍꯟꯅꯕ ꯍꯣꯠꯅꯕꯗ ꯄꯥꯟꯗꯝ ꯍꯥꯏꯔꯤꯕ ꯊꯥꯒꯤ ꯆꯦꯐꯣꯡ ꯑꯁꯤꯅ ꯑꯆꯧꯕ ꯃꯇꯦꯡ ꯑꯣꯏꯒꯅꯤ꯫ ꯉꯁꯤ ꯔꯤꯂꯤꯖ ꯇꯧꯔꯤꯕ ꯑꯣꯗꯤꯑꯣ ꯀꯦꯁꯦꯠ ꯑꯁꯤꯗ ꯌꯥꯎꯔꯤꯕ ꯏꯁꯩꯁꯤꯡꯒꯤ ꯃꯌꯦꯛꯁꯤꯡꯕꯨ ꯄ꯭ꯔꯤ ꯅꯔꯁꯔꯤꯒꯤ ꯀ꯭ꯂꯥꯁꯁꯤꯡꯗ ꯔꯥꯏꯝ ꯑꯣꯏꯅ ꯁꯤꯖꯤꯟꯅꯍꯟꯅꯤꯡꯕꯒꯤ ꯑꯄꯥꯝꯕ ꯐꯣꯡꯗꯣꯛꯈꯤ꯫ ꯕꯣꯔꯗꯀꯤ ꯁꯦꯀ꯭ꯔꯦꯇꯔꯤ ꯔꯥꯖꯃꯣꯍꯟꯅ ꯃꯩꯇꯩ ꯃꯌꯦꯛꯀꯤ ꯕꯅꯥꯟꯒꯤ ꯃꯑꯣꯡ ꯃꯇꯧ ꯑꯃ ꯄꯨꯊꯣꯛꯅꯕ ꯁꯔꯀꯥꯔꯅ ꯒꯦꯖꯦꯠꯇ ꯍꯥꯞꯅꯅꯕ ꯍꯣꯠꯅꯔꯤ꯫ ꯍꯧꯖꯤꯛꯇꯤ ꯂꯝꯗꯝ ꯑꯁꯤꯒꯤ ꯏꯔꯣꯜ ꯏꯌꯦꯛ ꯑꯁꯤ ꯃꯩꯇꯩ ꯃꯌꯦꯛ ꯈꯛ ꯍꯥꯏꯕꯒꯤ ꯃꯍꯨꯠꯇ ꯃꯅꯤꯄꯨꯔꯤ ꯂꯣꯜ ꯍꯥꯏꯕꯅ ꯍꯦꯟꯅ ꯆꯨꯁꯤꯟꯅꯔꯒꯅꯤ꯫ ꯃꯌꯦꯛ ꯑꯁꯤ ꯆꯥꯎꯈꯠꯅꯕ ꯍꯣꯠꯅꯔꯤꯕꯁꯤꯡꯅ ꯃꯇꯝ ꯂꯩꯕ ꯈꯤꯕꯤꯛꯇ ꯂꯣꯟ ꯑꯁꯤꯒꯤ ꯄꯨꯀꯩ ꯊꯟꯅꯅꯕ ꯊꯕꯛ ꯄꯥꯏꯈꯠꯍꯟꯅꯤꯡꯏ ꯍꯥꯏꯈꯤ꯫ ꯃꯩꯇꯩ ꯃꯌꯦꯛ ꯍꯥꯏꯔꯤꯕꯁꯦ ꯀꯩꯗꯧ ꯍꯥꯏꯔꯤꯅꯣ? ꯑꯩꯈꯣꯏ ꯃꯩꯇꯩ ꯃꯌꯦꯛ, ꯃꯅꯤꯄꯨꯔꯤ, ꯃꯅꯤꯄꯨꯔꯤ ꯍꯥꯏꯔꯒꯗꯤ ꯃꯅꯤꯄꯨꯔꯤ ꯁ꯭ꯀ꯭ꯔꯤꯞ ꯀꯔꯤꯅꯣ? ꯑꯩꯈꯣꯏ ꯃꯩꯇꯩ ꯃꯌꯦꯛꯁꯤꯅ ꯃꯅꯤꯄꯨꯔꯤ ꯍꯥꯏꯁꯦ꯫ ꯕꯦꯡꯒꯣꯂꯤ ꯍꯥꯏꯕ ꯑꯁꯤꯒꯤ ꯂꯩꯇ꯭ꯔꯦ, ꯍꯧꯖꯤꯛ ꯂꯩꯔꯔꯣꯏꯗꯕꯅꯤꯅ ꯂꯩꯔꯒꯨꯝꯁꯦ꯫ ꯃꯅꯤꯄꯨꯔꯤ ꯑꯗꯨꯝ ꯍꯥꯏꯕꯤꯌꯣꯀꯣ꯫ ꯃꯅꯤꯄꯨꯔꯤ ꯍꯥꯏꯔꯒ ꯑꯩꯈꯣꯏ ꯀꯔꯤ ꯈꯪꯅꯤ? ꯃꯩꯇꯩ ꯃꯌꯦꯛ ꯁ꯭ꯀ꯭ꯔꯤꯞꯁꯦ ꯑꯗꯨꯝ ꯈꯪꯒꯗꯕꯅꯤ꯫ ꯑꯗꯨꯅ ꯑꯩꯈꯣꯏ ꯑꯉꯥꯡ ꯑꯃꯅꯀꯣ, ꯁꯥꯇ꯭ꯔ ꯑꯃꯅ ꯍꯧꯖꯤꯛ MA ꯌꯧꯔꯛꯑꯅꯤ, ꯍꯧꯖꯤꯛ ꯀ꯭ꯂꯥꯁ 12, 10 ꯌꯧꯔꯛꯀꯗꯧꯔꯦ, 12 ꯌꯧꯔꯛꯑꯅꯤ, MA ꯌꯧꯔꯛꯑꯅꯤ, BA ꯌꯧꯔꯛꯑꯅꯤ, MA ꯌꯧꯔꯛꯑꯅꯤ, ꯃꯥ PhD ꯇꯧꯅꯤꯡꯉꯅꯤ꯫ ꯀꯔꯥꯏ ꯃꯥꯒꯤ ꯔꯤꯐꯔꯦꯟꯁ ꯕꯨꯛ, ꯃꯥꯅ ꯄꯥꯝꯃꯛꯀꯗꯕ ꯄꯣꯠ ꯀꯗꯥꯏ ꯂꯩꯒꯦ? ꯀꯜꯆꯔ ꯄ꯭ꯔꯤꯖꯔꯚꯦꯁꯟ ꯁꯦꯟꯇꯔꯅ ꯆꯍꯤ ꯑꯍꯨꯝ ꯑꯍꯨꯝ ꯀꯥꯟꯅꯔꯒ ꯄꯤꯕ ꯀꯜꯆꯔꯦꯜ ꯄ꯭ꯔꯤꯖꯔꯚꯦꯁꯟ ꯑꯦꯋꯥꯔꯗ 2013 ꯍꯟꯗꯛ ꯆꯍꯤꯒꯤ ꯑꯣꯏꯅ ꯎꯔꯤꯄꯣꯛ ꯂꯝꯕꯣꯏ ꯈꯣꯡꯅꯥꯡꯃꯈꯣꯡꯗ ꯂꯩꯕ ꯁꯣꯔꯣꯛꯈꯥꯏꯕꯝ ꯀꯟꯍꯥꯏ ꯁꯤꯡ ꯑꯃꯗꯤ ꯁꯣꯔꯣꯛꯈꯥꯏꯕꯝ ꯑꯣꯡꯕꯤ ꯏꯕꯦꯝ ꯄꯤꯁꯛꯀꯤ ꯃꯆꯥꯅꯨꯄꯤ ꯗꯣꯛꯇꯔ ꯑꯦꯁ ꯁꯔꯣꯖꯥ, ꯆꯍꯤ 55ꯗ ꯄꯤꯔꯒꯅꯤ ꯍꯥꯏꯅ ꯀꯜꯆꯔ ꯄ꯭ꯔꯤꯖꯔꯚꯦꯁꯟ ꯁꯦꯟꯇꯔꯒꯤ ꯆꯦꯌꯔꯃꯦꯟꯒꯤ ꯆꯦꯔꯣꯜꯗ ꯍꯥꯏꯔꯤ꯫ ꯆꯦꯔꯣꯜ ꯑꯗꯨꯅ ꯍꯥꯏꯕꯗ, ꯃꯍꯥꯛꯅ ꯌꯨꯝꯁꯥꯁꯤꯡꯒꯤ ꯐꯟꯗꯥꯃꯦꯟꯇꯦꯜ ꯔꯥꯏꯠꯁ ꯀꯟꯅꯕ ꯑꯃꯗꯤ ꯃꯤꯌꯥꯝꯒ ꯅꯛꯁꯤꯟꯅꯅꯕ ꯃꯔꯤ ꯊꯝꯅꯅꯕ ꯍꯣꯠꯅꯕ ꯑꯁꯤꯅꯆꯤꯡꯕ ꯀꯌꯥꯕꯨ ꯁꯛꯈꯪꯂꯗꯨꯅ ꯑꯦꯋꯥꯔꯗ ꯑꯁꯤ ꯄꯤꯅꯅꯕ ꯈꯟꯈꯤꯕꯅꯤ ꯍꯥꯏꯔꯤ꯫ ꯑꯦꯌꯥꯔꯄꯣꯔꯠꯇ ꯂꯩꯕ ꯏꯃꯔꯖꯦꯟꯁꯤ ꯏꯟꯁꯔꯖꯦꯟ ꯁꯔꯚꯤꯁꯇ ꯊꯕꯛ ꯇꯧꯕꯤ ꯇꯧꯕꯨꯡꯈꯣꯛ ꯃꯈꯥ ꯂꯩꯀꯥꯏꯗꯒꯤ ꯑꯃꯣꯝ ꯇꯦꯟꯕꯤ ꯗꯦꯕꯤꯅ ꯇꯣꯂꯣꯞ ꯌꯥꯝꯗꯦ ꯍꯥꯏꯔꯨꯕꯒꯤꯗꯃꯛ ꯀꯟꯇ꯭ꯔꯦꯛꯇꯔ ꯑꯣꯏꯕ ꯃꯥꯂꯣꯝ ꯕꯖꯥꯔꯗꯒꯤ ꯀꯥꯡꯖꯝ ꯅꯤꯂꯕꯤꯔꯅ ꯐꯨꯈꯤꯕ ꯊꯧꯑꯣꯡꯕꯨ ꯌꯥꯅꯤꯡꯗꯕ ꯐꯣꯡꯗꯣꯛꯇꯨꯅ ꯉꯁꯤ ꯑꯦꯌꯥꯔꯄꯣꯔꯠꯀꯤ ꯃꯥꯌꯣꯛꯅꯕꯗ ꯋꯥꯀꯠ ꯃꯤꯐꯝ ꯆꯠꯊꯈ꯭ꯔꯦ꯫ ꯅꯨꯄꯤ ꯐꯨꯕ ꯅꯤꯜꯕꯤꯔ ꯑꯥꯏꯟꯒꯤ ꯑꯣꯏꯕ ꯆꯞ ꯆꯥꯕ ꯆꯩꯔꯥꯛ ꯐꯪꯒꯗꯕꯅꯤ, ꯁ꯭ꯇꯥꯐꯁꯤꯡꯒꯤ ꯐꯪꯐꯝ ꯊꯣꯛꯄ ꯁꯦꯟꯐꯝꯁꯤꯡ ꯆꯞ ꯆꯥꯅ ꯄꯤꯒꯗꯕꯅꯤ ꯍꯥꯏꯕꯅꯆꯤꯡꯕ ꯋꯥꯐꯝꯁꯤꯡ ꯋꯥꯀꯠ ꯃꯤꯐꯝ ꯑꯗꯨꯗ ꯁꯔꯨꯛ ꯌꯥꯈꯤꯕꯤ ꯅꯨꯄꯤ ꯑꯃꯅ ꯐꯣꯡꯗꯣꯔꯛꯂꯤ꯫ ꯍꯦꯟꯁꯤꯡ ꯍꯥꯏꯔꯤꯕ ꯅꯨꯄꯥꯁꯦ ꯑꯩ ꯉꯁꯤꯐꯥꯎꯗ ꯑꯩ ꯑꯍꯤꯡ ꯅꯨꯡꯊꯤꯜ ꯇꯨꯝꯕ ꯆꯥꯕ ꯆꯪꯗꯦ ꯃꯥꯒꯤ ꯋꯥꯈꯜꯗ꯫ ꯃꯥꯅ ꯑꯩꯕꯨ ꯌꯥꯝ ꯎꯁꯤꯠꯇꯅ ꯐꯨꯔꯛꯈꯤꯕ, ꯉꯥꯡꯉꯛꯈꯤꯕ, ꯏꯟꯊꯨꯔꯛꯈꯤꯕ, ꯀꯥꯎꯔꯛꯈꯤꯕ ꯃꯌꯥꯝꯗꯣ ꯑꯩ ꯉꯁꯤꯐꯥꯎꯗꯤ ꯌꯥꯝ ꯄꯦꯟꯗꯦ꯫ ꯃꯥ ꯑꯊꯨꯕ ꯃꯇꯝꯗ ꯃꯥ ꯃꯇꯤꯛ ꯆꯥꯕ ꯗꯟꯗꯤ ꯄꯤꯕꯤꯌꯨ, ꯃꯗꯨ ꯈꯛꯇꯅꯦ ꯑꯩꯅ ꯍꯥꯏꯖꯒꯗꯕ꯫ ꯃꯥꯅ ꯑꯩꯈꯣꯏꯕꯨ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔ, ꯕꯣꯁꯦꯝꯒꯤ ꯁꯦꯀ꯭ꯔꯦꯇꯔꯤꯅ ꯊꯣꯛꯈꯤꯕ ꯅꯣꯇꯤꯐꯤꯀꯦꯁꯟ ꯑꯃꯗ ꯑꯦꯀꯥꯗꯃꯤꯛ ꯁꯦꯁꯟ ꯏꯪ 2013ꯗꯒꯤ ꯁ꯭ꯀꯨꯜ ꯈꯔ ꯔꯤꯀꯣꯒꯅꯥꯏꯖ ꯀꯛꯂꯦ, ꯑꯗꯨꯅ ꯀ꯭ꯂꯥꯁ 9ꯒꯤ ꯃꯍꯩꯔꯣꯏꯁꯤꯡꯅ ꯁ꯭ꯀꯨꯜꯁꯤꯡ ꯑꯁꯤꯗ ꯃꯤꯡ ꯆꯟꯕꯤꯒꯅꯨ ꯍꯥꯏꯔꯤ꯫ ꯀꯅꯥꯒꯨꯝꯕ ꯃꯍꯩꯔꯣꯏꯁꯤꯡꯅ ꯁꯛꯈꯪꯗ꯭ꯔꯕ ꯁ꯭ꯀꯨꯜꯗ ꯃꯤꯡ ꯆꯜꯂꯒꯗꯤ ꯍꯥꯏ ꯁ꯭ꯀꯨꯜ ꯂꯤꯚꯤꯡ ꯁꯔꯇꯤꯐꯤꯀꯦꯠ ꯑꯦꯛꯖꯥꯃꯤꯅꯦꯁꯟꯗ ꯀ꯭ꯂꯥꯁ 10 ꯊꯥꯕ ꯌꯥꯔꯣꯏ꯫ ꯑꯗꯨꯅ ꯕꯣꯔꯗꯅ ꯁꯛꯈꯪꯂꯕ ꯁ꯭ꯀꯨꯜꯁꯤꯡ ꯑꯣꯐꯤꯁ ꯃꯇꯝꯗ ꯕꯣꯔꯗꯇ ꯂꯥꯛꯂꯒ ꯌꯦꯡꯕꯤꯌꯨ ꯍꯥꯏꯔꯤ꯫ ꯕꯣꯔꯗꯅ ꯁꯛꯈꯪꯗꯕ ꯁ꯭ꯀꯨꯜꯁꯤꯡꯗ ꯀ꯭ꯂꯥꯁ 9 ꯑꯃꯁꯨꯡ 10 ꯃꯤꯡ ꯆꯜꯂꯒꯗꯤ ꯃꯗꯨꯒꯤ ꯂꯥꯛꯀꯗꯕ ꯗꯥꯏꯇ ꯕꯣꯔꯗꯅ ꯄꯨꯔꯣꯏ ꯍꯥꯏꯔꯤ꯫ ꯏꯪ 2011ꯗ ꯕꯦꯖ ꯇꯧꯕ ꯁꯦꯟꯁꯁ ꯃꯥꯏ ꯄꯥꯛꯅ ꯄꯨꯊꯣꯛꯄ ꯉꯝꯕꯒꯤꯗꯃꯛ ꯊꯥ ꯑꯁꯤꯒꯤ 11ꯗ ꯅ꯭ꯌꯨ ꯗꯦꯜꯂꯤꯗ ꯄꯥꯡꯊꯣꯛꯄ ꯊꯧꯔꯝ ꯑꯃꯗ ꯁꯦꯟꯁꯁ ꯑꯣꯄꯔꯦꯁꯟ ꯃꯅꯤꯄꯨꯔꯒꯤ ꯗꯥꯏꯔꯦꯛꯇꯔ ꯋꯥꯏ ꯊꯥꯝꯀꯦꯁꯣꯔꯗ ꯏꯟꯗꯤꯌꯥꯒꯤ ꯄ꯭ꯔꯁꯤꯗꯦꯟꯠ ꯄ꯭ꯔꯅꯕ ꯃꯨꯈꯔꯖꯤꯅ ꯁꯦꯟꯁꯁ ꯃꯦꯗꯜ ꯄꯤꯗꯨꯅ ꯏꯀꯥꯏ ꯈꯨꯝꯅꯈ꯭ꯔꯦ꯫ ꯃꯅꯤꯄꯨꯔꯒꯨꯝꯕ ꯏꯔꯥꯡ ꯂꯩꯕ ꯃꯐꯝ ꯑꯃꯗ ꯃꯥꯏ ꯄꯥꯛꯅ ꯁꯦꯟꯁꯁ ꯄꯥꯡꯊꯣꯛꯄ ꯉꯝꯕꯒꯤꯗꯃꯛ ꯗꯥꯏꯔꯦꯛꯇꯔꯗ ꯄ꯭ꯔꯁꯤꯗꯦꯟꯠꯅ ꯄꯨꯛꯅꯤꯡ ꯊꯧꯒꯠꯄ ꯋꯥꯐꯝ ꯐꯣꯡꯗꯣꯔꯛꯈ꯭ꯔꯦ ꯍꯥꯏꯔꯤ꯫ ꯁ꯭ꯄꯦꯁ ꯚꯤꯖꯟ ꯅꯥꯎꯔꯦꯝꯊꯣꯡ, ꯕ꯭ꯔꯣꯖ ꯀꯦꯕꯜ ꯁꯒꯣꯜꯕꯟ, ꯂꯥꯡꯒꯣꯜ ꯀꯦꯕꯜ ꯑꯃꯗꯤ RK cable ꯏꯔꯣꯏꯁꯦꯝꯕ ꯑꯃꯗꯤ ꯒꯦꯝꯁ ꯚꯤꯂꯦꯖꯗ ꯆꯠꯄ ꯂꯥꯏꯟꯁꯤꯡ ꯈꯨꯗꯣꯡꯆꯥꯗꯕ ꯈꯔꯗꯒꯤ ꯅꯨꯃꯤꯠ ꯈꯔꯅꯤꯒꯤ ꯃꯃꯥꯡꯗꯒꯤ ꯁꯕꯁꯀ꯭ꯔꯥꯏꯕꯔꯁꯤꯡꯗ ꯅꯤꯡꯊꯤꯅ ꯌꯦꯡꯕ ꯐꯪꯍꯟꯈꯤꯗꯕꯕꯨ ꯀꯦꯕꯜ ꯄ꯭ꯔꯣꯚꯥꯏꯗꯔꯁꯤꯡꯅ ꯅꯨꯡꯉꯥꯏꯇꯕ ꯐꯣꯡꯗꯣꯔꯛꯂꯤ꯫ ꯇ꯭ꯔꯥꯏꯕꯦꯜ ꯀꯥꯎꯟꯁꯤꯜ ꯃꯣꯔꯦꯒꯤ ꯄ꯭ꯔꯦꯁꯤꯗꯦꯟꯠ ꯖꯃꯥꯡ ꯍꯥꯎꯀꯤꯞꯀꯤ ꯃꯌꯨꯝꯗ ꯉꯔꯥꯡ ꯕꯣꯝ ꯂꯪꯁꯤꯟꯗꯨꯅ ꯑꯦꯇꯦꯛ ꯇꯧꯔꯝꯈꯤꯕꯒꯤ ꯊꯧꯑꯣꯡ ꯄꯦꯟꯗꯕ ꯐꯣꯡꯗꯣꯛꯇꯨꯅ ꯀꯥꯎꯟꯁꯤꯜ ꯑꯁꯤꯅ ꯂꯨꯆꯤꯡꯗꯨꯅ ꯉꯔꯥꯡꯗꯒꯤ ꯍꯧꯅ ꯃꯣꯔꯦ ꯇꯥꯎꯟ ꯕꯟ ꯇꯧꯕꯒꯤ ꯈꯣꯡꯖꯪ ꯆꯠꯊꯔꯛꯄ ꯑꯗꯨ ꯉꯁꯤꯁꯨ ꯃꯈꯥ ꯇꯥꯅ ꯆꯠꯊꯔꯤ꯫ ꯕꯣꯝ ꯑꯗꯨ ꯀꯔꯝꯕ ꯂꯥꯜꯍꯧꯂꯨꯞꯅ ꯂꯪꯁꯤꯟꯕꯅꯣ ꯍꯥꯏꯕ ꯉꯁꯤ ꯐꯥꯎꯕ ꯁꯦꯡꯗꯣꯔꯛꯇꯕꯅ ꯕꯟꯒꯤ ꯈꯣꯡꯖꯪ ꯍꯟꯗꯣꯛꯇꯕꯅꯤ ꯍꯥꯏꯔꯤ꯫ ꯏꯝꯐꯥꯜ ꯃꯣꯔꯦ ꯂꯝꯕꯤ ꯊꯤꯡꯖꯤꯟꯗꯨꯅ ꯆꯠꯊꯈꯤꯕ ꯕꯟꯒꯤ ꯈꯣꯡꯖꯪ ꯑꯗꯨꯅ ꯕꯣꯔꯗꯔ ꯇꯥꯎꯟ ꯑꯁꯤꯒꯤ ꯃꯍꯧꯁꯥꯒꯤ ꯄꯨꯟꯁꯤꯗ ꯆꯥꯎꯅ ꯑꯄꯟꯕ ꯄꯤꯔꯤ꯫ ꯏꯝꯐꯥꯜ ꯂꯣꯝꯗꯒꯤ ꯒꯥꯔꯤ ꯂꯥꯛꯇꯕ ꯑꯃꯗꯤ ꯃꯣꯔꯦ ꯕꯖꯥꯔ ꯊꯣꯡ ꯂꯣꯟꯕꯅ ꯃꯔꯝ ꯑꯣꯏꯗꯨꯅ ꯊꯪꯅꯅ ꯂꯩꯔꯤꯕ ꯅꯝꯐꯥꯂꯣꯡ ꯕꯖꯥꯔꯁꯨ ꯈꯨꯟꯇꯥꯛ ꯂꯥꯟꯁꯤꯔꯦ ꯍꯥꯏꯔꯤ꯫ ꯍꯧꯖꯤꯛ ꯃꯔꯨꯑꯣꯏꯕ ꯄꯥꯎ ꯑꯃꯨꯛ ꯍꯟꯅ꯫ ꯃꯁꯥ ꯃꯁꯥꯒꯤ ꯍꯩꯖꯕꯤꯁꯤꯡ ꯑꯗꯨ ꯁꯤꯖꯤꯟꯅꯗꯨꯅ ꯃꯩꯇꯩꯂꯣꯟ ꯑꯁꯤꯕꯨ ꯆꯥꯎꯈꯠꯅꯕ ꯍꯣꯠꯅꯃꯤꯟꯅꯁꯤ ꯍꯥꯏꯅ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ ꯁꯦꯀ꯭ꯔꯦꯇꯔꯤ L ꯔꯥꯖꯃꯣꯍꯟ ꯍꯥꯏꯈ꯭ꯔꯦ꯫ ꯍꯧꯖꯤꯛꯀꯤ ꯑꯣꯏꯅꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯀꯨꯞ ꯈꯔꯒꯤ ꯃꯇꯨꯡꯗ ꯑꯍꯦꯟꯕ ꯄꯥꯎꯁꯤꯡꯒ ꯂꯣꯏꯅꯅ ꯑꯃꯨꯛ ꯍꯟꯅ ꯐꯪꯕꯤꯒꯅꯤ꯫